ꯑꯍꯥꯟꯕꯗ ꯃꯔꯨꯑꯣꯏꯕ ꯄꯥꯎ꯫ ꯀꯨꯀꯤꯁꯨ ꯒ꯭ꯔꯨꯞꯁꯤꯡꯒ ꯁꯦꯟꯇꯔꯒꯁꯨꯒꯤ ꯋꯥꯔꯤ ꯃꯈꯥ ꯆꯠꯊꯈ꯭ꯔꯦ꯫ 1951 ꯁꯦꯟꯁꯁꯇ NRCꯒꯤ ꯂꯨꯄꯥ 2,194 ꯄꯤꯈꯤ꯫ ꯉꯔꯥꯡꯁꯨ ꯀꯥꯞꯂꯛꯈꯤ, ꯀꯨꯀꯤꯁꯤꯡꯅꯗꯤ ꯅꯥꯒꯥꯗ ꯑꯣꯏꯅ ꯃꯔꯥꯜ ꯁꯤꯔꯤ꯫ ꯁꯥꯏꯈꯨꯜꯗꯒꯤ ꯃꯤ ꯑꯃꯅ ꯁ꯭ꯀꯣꯔꯄꯤꯑꯣꯗ ꯄꯨꯔꯛꯄ ꯗ꯭ꯔꯒꯁꯤꯡ ꯐꯥꯒꯠꯈ꯭ꯔꯦ꯫ ꯅꯦꯁꯅꯦꯜ ꯍꯥꯏꯋꯦ 102 ꯕꯤꯗꯥ ꯊꯣꯡ ꯇꯠꯈ꯭ꯔꯦ꯫ ꯃꯦ 6ꯇꯒꯤ ꯇꯤꯗꯤꯝ ꯂꯝꯕꯤꯗ ꯇꯣꯇꯦꯜ ꯁꯠꯗꯥꯎꯟ ꯇꯧꯒꯗꯧꯔꯤ꯫ ꯁꯥꯏꯈꯨꯜꯗꯒꯤ ꯃꯤ ꯑꯃꯅ ꯁ꯭ꯀꯣꯔꯄꯤꯑꯣꯗ ꯄꯨꯔꯛꯄ ꯗ꯭ꯔꯒꯁꯤꯡ ꯐꯥꯒꯠꯈ꯭ꯔꯦ꯫ ꯑꯩꯈꯣꯏꯒꯤ ꯁ꯭ꯇꯥꯐ ꯔꯤꯄꯣꯔꯇꯔ꯫ ꯁꯦꯅꯥꯄꯇꯤ ꯗꯤꯁꯇ꯭ꯔꯤꯛꯀꯤ ꯃꯅꯨꯡ ꯆꯟꯕ ꯏꯝꯐꯥꯜ ꯗꯤꯃꯥꯄꯨꯔ ꯂꯝꯕꯤꯒꯤ ꯀꯕꯤꯅꯥꯝꯗ ꯃꯁꯥꯒꯤ ꯆꯍꯤ 25ꯔꯣꯝ ꯁꯨꯔꯕ ꯅꯍꯥ ꯑꯃ ꯁꯥꯄꯣꯟ ꯀꯦꯞ 40ꯗ ꯍꯥꯞꯂꯒ ꯄꯨꯔꯛꯄ ꯍꯦꯔꯣꯏꯟ ꯄꯥꯎꯗꯔꯒ ꯀꯣꯟꯅꯅ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨ ꯑꯃꯅ ꯐꯥꯒꯠꯈ꯭ꯔꯦ ꯍꯥꯏꯔꯤ꯫ ꯄꯥꯎꯒꯤ ꯂꯤꯈꯨꯟꯁꯤꯡꯅ ꯍꯥꯏ, ꯉꯔꯥꯡ ꯁ꯭ꯄꯦꯁꯤꯑꯦꯜ ꯑꯣꯄꯔꯦꯁꯟ ꯇꯤꯝ ꯁꯦꯅꯥꯄꯇꯤ, ꯃꯔꯥꯝ ꯄꯨꯂꯤꯁ ꯁ꯭ꯇꯦꯁꯟ, CRPF ꯑꯃꯁꯨꯡ ꯑꯁꯥꯝ ꯔꯥꯏꯐꯜꯁꯀꯤ ꯄꯔꯁꯅꯦꯜꯁꯤꯡꯒꯤ ꯑꯄꯨꯟꯕ ꯇꯤꯝ ꯑꯃꯅ SP ꯁꯦꯅꯥꯄꯇꯤꯒꯤ ꯃꯤꯠꯌꯦꯡ ꯃꯈꯥꯗ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯑꯆꯠ ꯑꯋꯣꯛꯁꯤꯡ ꯆꯦꯛ ꯇꯧꯕꯗ ꯅꯥꯒꯥꯂꯦꯟꯗꯒꯤ ꯔꯦꯖꯤꯁꯇ꯭ꯔꯦꯁꯟ ꯅꯝꯕꯔ ꯑꯣꯏꯕ ꯑꯃꯨꯕ ꯃꯆꯨꯒꯤ ꯁ꯭ꯀꯣꯔꯄꯤꯑꯣ MUV ꯑꯃ ꯀꯕꯤꯅꯥꯝ ꯈꯨꯟ ꯃꯅꯥꯛꯇ ꯈꯥꯝꯂꯒ ꯆꯦꯛ ꯇꯧꯈꯤ꯫ ꯒꯥꯔꯤ ꯑꯗꯨ ꯀꯨꯝꯊꯅꯕ ꯆꯦꯛ ꯇꯧꯕꯗ ꯒꯥꯔꯤ ꯑꯗꯨꯒꯤ ꯃꯅꯤꯡꯗ ꯁꯤꯠ ꯃꯅꯨꯡꯗ ꯂꯣꯠꯂꯒ ꯁꯥꯄꯣꯟ ꯀꯦꯞ 40ꯗ ꯍꯥꯞꯂꯒ ꯄꯨꯔꯝꯕ ꯍꯦꯔꯣꯏꯟ ꯄꯥꯎꯗꯔꯁꯤꯡ ꯑꯗꯨ ꯒꯥꯔꯤ ꯑꯗꯨ ꯊꯧꯔꯛꯂꯤꯕ ꯃꯤꯑꯣꯏ ꯑꯗꯨꯒ ꯂꯣꯏꯅꯅ ꯐꯥꯒꯠꯈꯤꯕꯅꯤ꯫ ꯐꯥꯒꯠꯂꯕ ꯃꯤꯑꯣꯏ ꯑꯗꯨꯒꯤ ꯃꯃꯤꯡꯗꯤ ꯃꯥꯡꯂꯦꯡꯊꯥꯡ ꯇꯨꯡꯕꯣꯏ, ꯆꯍꯤ 25, ꯑꯄꯣꯛꯄꯒꯤ ꯃꯤꯡ ꯊꯥꯡꯖꯥꯡꯂꯨꯡ ꯇꯨꯡꯕꯣꯏ ꯀꯧꯏ, ꯁꯥꯏꯈꯨꯜ ꯕꯖꯥꯔꯗꯒꯤꯅꯤ꯫ ꯃꯤꯑꯣꯏ ꯑꯗꯨꯒ ꯂꯣꯏꯅꯅ ꯐꯥꯒꯠꯂꯕ ꯍꯦꯔꯣꯏꯟ ꯄꯥꯎꯗꯔꯁꯤꯡ ꯑꯗꯨ ꯃꯔꯤ ꯂꯩꯅꯕ ꯐꯣꯔꯃꯦꯂꯤꯇꯤꯁꯤꯡ ꯆꯠꯊꯔꯕ ꯇꯨꯡꯗ ꯐꯥꯒꯠꯈꯤꯕꯅꯤ꯫ ꯐꯥꯒꯠꯂꯕ ꯃꯤꯑꯣꯏ ꯑꯗꯨꯒ ꯀꯣꯟꯅꯅ ꯁꯥꯄꯣꯟ ꯀꯦꯞ 40ꯗ ꯍꯥꯞꯂꯒ ꯄꯨꯔꯛꯄ ꯍꯦꯔꯣꯏꯟ ꯄꯥꯎꯗꯔꯁꯤꯡ, ꯄꯣꯀꯣ M2 Pro mobile phone ꯑꯃ ꯑꯃꯁꯨꯡ ꯁ꯭ꯀꯣꯔꯄꯤꯑꯣ ꯔꯦꯖꯤꯁꯇ꯭ꯔꯦꯁꯟ ꯅꯝꯕꯔ ML07CD7347 ꯑꯗꯨ ꯃꯈꯥ ꯇꯥꯕ ꯊꯕꯛ ꯂꯧꯈꯠꯅꯕ ꯃꯔꯥꯝ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫